ꯃꯅꯤꯄꯨꯔꯗ ꯊꯣꯛꯄ ꯃꯅꯤꯄꯨꯔꯤꯒꯤ ꯃꯔꯨꯑꯣꯏꯕ ꯄꯥꯎꯁꯤꯡ ꯇꯥꯃꯤꯟꯅꯁꯤ ꯃꯌꯥꯝ꯫ ꯃꯅꯤꯄꯨꯔꯤ ꯅ꯭ꯌꯨꯁ ꯑꯞꯗꯦꯠ ꯇꯧꯖꯒꯦ꯫ ꯗꯦꯜꯂꯤꯗꯒꯤ ꯂꯥꯛꯈꯤꯕ ꯅꯔꯁ ꯃꯔꯤ ꯃꯥꯎ ꯂꯥꯟꯊꯣꯛꯂꯒ ꯏꯝꯐꯥꯜꯗ ꯌꯧꯔꯛꯈ꯭ꯔꯦ꯫ ꯗꯦꯜꯂꯤꯒꯤ ꯃꯣꯗꯦꯜ ꯇꯥꯎꯟꯗ ꯂꯩꯕ ꯄꯦꯟꯇꯝ ꯍꯣꯁꯄꯤꯇꯥꯜꯗ ꯅꯔꯁ ꯑꯣꯏꯅ ꯊꯕꯛ ꯇꯧꯕꯤ, ꯍꯧꯖꯤꯛꯅ ꯀꯣꯚꯤꯗ-19 ꯄꯣꯖꯤꯇꯤꯚ ꯑꯣꯏꯗꯨꯅ ꯗꯤꯜꯂꯤꯗ ꯂꯩꯀꯠꯅꯗꯨꯅ ꯂꯩꯔꯤꯕꯤ ꯅꯨꯄꯤꯁꯤꯡ ꯑꯗꯨꯒ ꯂꯩꯃꯤꯟꯅꯔꯝꯕ ꯅꯔꯁ ꯃꯔꯤ ꯉꯁꯤ ꯗꯤꯜꯂꯤꯗꯒꯤ ꯃꯅꯤꯄꯨꯔꯗ ꯊꯨꯡꯂꯔꯦ ꯍꯥꯏꯔꯤ꯫ ꯉꯁꯤ ꯅꯨꯃꯤꯗꯥꯡ ꯄꯨꯡ 9:30ꯔꯣꯝ ꯇꯥꯕ ꯃꯇꯝꯗ ꯏꯅꯣꯚꯥ ꯀꯥꯔ ꯑꯃꯗ ꯃꯥꯎ ꯒꯦꯠꯇ ꯊꯨꯡꯂꯛꯈꯤꯕ ꯅꯨꯄꯤ ꯃꯔꯤ ꯑꯗꯨ ꯊꯧꯕꯥꯜ ꯑꯊꯣꯛꯄꯝ, ꯀꯛꯆꯤꯡ ꯈꯨꯟꯌꯥꯏ ꯂꯩꯀꯥꯏ, ꯈꯨꯔꯥꯏ ꯁꯥꯖꯣꯔ ꯂꯩꯀꯥꯏ ꯑꯃꯗꯤ ꯑꯟꯗ꯭ꯔꯣ ꯈꯨꯃꯟ ꯂꯩꯀꯥꯏꯗꯒꯤꯅꯤ ꯍꯥꯏꯔꯤ꯫ ꯃꯈꯣꯏ ꯃꯔꯤꯃꯛ ꯆꯥꯎꯔꯥꯛꯅ ꯆꯍꯤ 26ꯀꯤ ꯂꯦꯡꯒꯥ ꯑꯣꯏꯒꯅꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ ꯗꯤꯜꯂꯤꯗ ꯀꯣꯚꯤꯗ-19 ꯄꯣꯖꯤꯇꯤꯚ ꯑꯣꯏꯕꯗꯒꯤ ꯍꯧꯖꯤꯛꯅ ꯂꯥꯌꯦꯡꯗꯨꯅ ꯂꯩꯔꯤꯕꯤ ꯅꯔꯁ ꯇꯔꯦꯠ ꯑꯗꯨꯒ ꯍꯣꯁꯇꯦꯜ ꯑꯃꯠꯇꯗ ꯂꯩꯃꯤꯟꯅꯕꯤ ꯅꯨꯄꯤ ꯑꯃ ꯌꯥꯎꯅ ꯃꯅꯤꯄꯨꯔꯒꯤ ꯅꯔꯁ ꯃꯉꯥ ꯍꯧꯈꯤꯕ ꯃꯥꯔꯆ 14ꯗ ꯍꯣꯁꯇꯦꯜ ꯊꯥꯗꯣꯛꯇꯨꯅ ꯂꯅꯥꯏ ꯏꯅꯣꯚꯥ ꯀꯥꯔ ꯑꯃ ꯋꯥꯏꯔꯒ ꯗꯤꯜꯂꯤꯗꯒꯤ ꯃꯅꯤꯄꯨꯔꯒꯤꯗꯃꯛ ꯆꯠꯈꯤꯕꯅꯤ ꯍꯥꯏꯔꯤ꯫ ꯗꯤꯜꯂꯤꯗꯒꯤ ꯂꯥꯛꯈꯤꯕꯤ ꯅꯔꯁ ꯑꯣꯏꯕꯤ ꯅꯨꯄꯤꯁꯤꯡ ꯑꯗꯨ ꯃꯥꯎꯗ ꯁ꯭ꯀ꯭ꯔꯤꯅꯤꯡ ꯇꯧꯔꯕ ꯏꯝꯐꯥꯜꯗ ꯊꯥꯔꯛꯈ꯭ꯔꯦ꯫ ꯃꯅꯤꯄꯨꯔ ꯂꯩꯉꯥꯛꯀꯤ ꯍꯦꯜꯊ ꯗꯤꯄꯥꯔꯠꯃꯦꯟꯠꯀꯤ ꯑꯣꯐꯤꯁꯤꯌꯦꯜ ꯑꯃꯅ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅ, ꯃꯈꯣꯏ ꯃꯔꯤ ꯑꯗꯨ ꯏꯝꯐꯥꯜ ꯂꯥꯛꯂꯕ ꯃꯇꯨꯡꯗ ꯅꯤꯡꯊꯤꯅ ꯁ꯭ꯀ꯭ꯔꯤꯅꯤꯡ ꯇꯧꯕꯒ ꯂꯣꯏꯅꯅ ꯀꯣꯚꯤꯗ-19 ꯇꯦꯁ ꯇꯧꯒꯅꯤ ꯑꯃꯗꯤ ꯀ꯭ꯋꯥꯔꯦꯟꯇꯥꯏꯟ ꯇꯧꯕꯒ ꯂꯣꯏꯅꯅ WHOꯅ ꯄꯤꯕ ꯒꯥꯏꯗꯂꯥꯏꯟꯒꯤ ꯃꯇꯨꯡ ꯏꯟꯅ ꯂꯧꯈꯠꯐꯝ ꯊꯣꯛꯄ ꯊꯕꯛ ꯈꯨꯗꯤꯡꯃꯛ ꯂꯧꯈꯠꯀꯅꯤ ꯍꯥꯏꯅꯁꯨ ꯄꯥꯎꯆꯦ ꯑꯁꯤꯒꯤ ꯈꯨꯠꯊꯥꯡꯗ ꯐꯣꯡꯗꯣꯔꯛꯂꯤ꯫ ꯑꯗꯨꯒ ꯌꯥꯝꯅ ꯅꯨꯡꯉꯥꯏꯇꯕ ꯊꯧꯗꯣꯛ ꯑꯃꯅ ꯑꯃꯨꯛ ꯇ꯭ꯔꯦꯟ ꯃꯅꯨꯡꯗ ꯅꯨꯄꯤ ꯃꯆꯥ ꯑꯃ ꯂꯩꯈꯤꯗ꯭ꯔꯦ꯫ ꯒꯨꯖꯔꯥꯠꯇꯒꯤ ꯖꯤꯔꯤꯕꯥꯝ ꯇꯝꯅ ꯊꯣꯛꯂꯛꯈꯤꯕ ꯇ꯭ꯔꯦꯟ ꯑꯗꯨꯗ ꯇꯣꯡꯂꯛꯄꯤ ꯅꯨꯄꯤ ꯃꯆꯥ ꯑꯃ ꯍꯥꯔꯠ ꯑꯦꯇꯦꯛ ꯇꯧꯔꯛꯄꯗꯒꯤ ꯍꯧꯖꯤꯛ ꯒꯨꯋꯥꯍꯥꯇꯤ ꯌꯧꯔꯛꯄꯗ ꯂꯩꯈꯤꯗ꯭ꯔꯦ꯫ ꯃꯍꯥꯛ ꯁꯤꯛꯀꯤꯝꯗꯒꯤꯅꯤ ꯍꯥꯏꯔꯤ꯫ ꯍꯧꯖꯤꯛ ꯇ꯭ꯔꯦꯟ ꯑꯗꯨ ꯒꯨꯋꯥꯍꯥꯇꯤꯗ ꯄꯟꯗꯨꯅ ꯂꯩꯔꯤꯁꯨ ꯍꯥꯏꯔꯤ꯫ ꯃꯈꯥ ꯇꯥꯕ ꯄꯥꯎ ꯃꯌꯥꯝ ꯉꯥꯏꯃꯤꯟꯅꯁꯤ, ꯑꯗꯨꯒ ꯑꯊꯨꯕ ꯃꯇꯝꯗ ꯑꯞꯗꯦꯠ ꯄꯤꯕ ꯉꯝꯅꯕ ꯍꯣꯠꯅꯖꯔꯛꯀꯦ꯫ And thank you. ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫